ꯍꯥꯏ ꯃꯌꯥꯝ, ꯑꯩꯁꯦ ꯍꯧꯖꯤꯛ ꯋꯤꯅꯔ ꯍꯣꯏꯗ ꯂꯩꯌꯦꯕꯀꯣ꯫ ꯑꯗꯣ ꯋꯤꯅꯔ ꯍꯣꯏꯗ ꯑꯩꯁꯦ ꯀꯩꯗꯧꯕ ꯂꯩꯕ꯭ꯔꯥ ꯍꯥꯏꯔꯒꯗꯤ, ꯍꯧꯖꯤꯛꯁꯦ ꯃꯥꯅ ꯀꯣꯜ ꯇꯧꯔꯛꯄꯅꯦꯕ꯫ ꯑꯩꯈꯣꯏꯒꯤ ꯈꯣꯏ ꯂꯩꯌꯦꯀꯣ, ꯆꯤꯡ ꯂꯝꯒꯤ ꯈꯣꯏꯗꯣ, ꯑꯆꯧꯕꯗꯣ, ꯑꯗꯨꯒꯤꯗꯣ ꯃꯥꯅ ꯃꯣꯏꯒꯤ ꯃꯊꯛꯇ ꯐꯪꯕ ꯑꯗꯨꯏꯗꯣ ꯂꯧꯊꯣꯛꯂꯒ ꯃꯥꯒꯤ ꯑꯁꯤ ꯏꯪꯈꯣꯜ ꯃꯊꯛꯁꯤꯗ ꯊꯝꯅꯤꯡꯉꯥꯏꯅꯦꯕ꯫ ꯍꯌꯦꯡꯋꯥꯏ ꯑꯣꯛꯇꯣꯕꯔ, ꯅꯕꯦꯝꯕꯔꯒꯨꯝꯕꯗ ꯐꯧ ꯌꯩꯕ ꯇꯥꯏꯃꯤꯡꯗꯣ, ꯑꯗꯨꯀꯥꯟꯗ ꯂꯧꯊꯣꯛꯑ ꯆꯥꯅꯤꯡꯉꯥꯏꯒꯤꯀꯣ꯫ ꯑꯗꯣ ꯌꯦꯡꯁꯦꯕ ꯚꯤꯗꯤꯑꯣꯁꯦ ꯀꯃꯥꯏꯅ ꯂꯧꯊꯣꯛꯂꯒ ꯀꯃꯥꯏꯅ ꯍꯥꯞꯄ꯭ꯔꯥ ꯍꯥꯏꯕꯗꯣ꯫ ꯑꯩꯅ ꯂꯥꯛꯄꯁꯦ ꯈꯔ ꯊꯦꯡꯈ꯭ꯔꯦꯕꯀꯣ꯫ ꯑꯗꯣ ꯊꯦꯡꯉꯁꯨ ꯊꯦꯡꯅ ꯑꯩꯁꯦ ꯂꯥꯛꯈ꯭ꯔꯦ꯫ ꯋꯤꯅꯔꯅꯕꯨꯗꯤ ꯉꯁꯥꯏ ꯈꯔ ꯚꯤꯗꯤꯑꯣ ꯂꯧꯕꯤꯈ꯭ꯔꯕꯅꯦꯕꯀꯣ꯫ ꯑꯗꯣ ꯌꯦꯡꯁꯦ꯫ ꯃꯥꯒꯤ ꯏꯪꯈꯣꯜ ꯑꯁꯤꯅ ꯍꯟꯗꯛ ꯃꯥꯁꯦ ꯏꯪꯈꯣꯜꯒ ꯌꯥꯝ ꯅꯨꯡꯉꯥꯏ ꯐꯖꯅ ꯇꯧꯔꯒ, ꯌꯦꯟꯒ ꯌꯣꯛꯇꯅ, ꯑꯣꯛꯀ ꯌꯣꯛꯇꯅ ꯌꯥꯝ ꯅꯨꯡꯉꯥꯏꯅ ꯂꯩꯔꯝꯃꯦ ꯃꯥꯁꯦ꯫ ꯐꯥꯔꯁ ꯇꯥꯏꯝ ꯂꯥꯛꯄꯅꯦ ꯑꯩꯁꯨ ꯃꯥꯒꯤ ꯏꯪꯈꯣꯜꯁꯦ꯫ ꯆꯨꯖꯥꯛꯅꯦ ꯁꯤ ꯊꯥꯕꯁꯤꯅ꯫ ꯁꯤꯗ ꯍꯋꯥꯏ ꯂꯩꯔꯦ꯫ ꯁꯤꯅ ꯄꯥꯟ ꯃꯥꯜꯂꯦ꯫ ꯑꯣꯛꯁꯨ ꯑꯍꯨꯝꯒ ꯌꯣꯛꯈ꯭ꯔꯦ꯫ ꯁꯤꯅ ꯁ꯭ꯀꯥꯏ ꯀꯤꯅꯦ, ꯁ꯭ꯀꯥꯏ ꯀꯤ꯫ ꯑꯣꯛ ꯑꯍꯨꯝ ꯌꯣꯛꯑꯦ꯫ ꯅꯨꯄꯤꯗꯣ ꯉꯟꯇꯥꯅ ꯒ꯭ꯌꯥꯟ ꯇꯥꯗ꯭ꯔꯤꯀꯥꯟꯗ ꯊꯤꯖꯤꯟꯈ꯭ꯔꯦ꯫ ꯑꯗꯣ ꯍꯧꯖꯤꯛꯅ ꯇꯣ, ꯍꯧꯖꯤꯛ ꯅꯨꯄꯤ ꯊꯤꯈ꯭ꯔꯕꯗꯨꯅꯁꯨ ꯑꯗꯨꯝ ꯍꯦꯔꯣ ꯁꯥ ꯂꯩꯔꯦꯀꯣ꯫ ꯍꯧꯖꯤꯛꯅ ꯃꯥꯁꯦ ꯌꯨꯝ ꯀꯩ ꯄꯥꯟꯕꯒꯤ ꯋꯥꯈꯜ ꯑꯃ ꯊꯣꯛꯂꯛꯈ꯭ꯔꯦꯕ꯫ ꯌꯦꯟꯒ ꯌꯣꯛꯇꯅ, ꯑꯣꯛꯀ ꯌꯣꯛꯇꯅ, ꯁꯤꯗꯩ ꯃꯥꯏ ꯌꯦꯟ ꯃꯌꯥꯝꯁꯦ꯫ ꯌꯦꯟ ꯌꯦꯡꯁꯦ ꯃꯥꯒꯤ꯫ ꯁꯕꯥꯁ! ꯃꯈꯥꯗꯁꯨ ꯂꯩꯌꯦꯍꯦ꯫ ꯌꯦꯡꯒꯣꯟꯅ ꯆꯥꯎꯋꯦ, ꯌꯦꯟꯅ ꯌꯥꯝꯗ꯭ꯔꯦꯅꯦ ꯑꯣꯖꯥ꯫ ꯅꯄꯥꯛꯄꯤ ꯂꯩꯔꯦ꯫ ꯚꯥꯏ, ꯁꯤ ꯀꯔꯤꯔꯥ? ꯍꯥ? ꯊꯕꯤ ꯂꯩꯔꯦ꯫ ꯁꯤꯅ ꯐꯗꯤꯒꯣꯝ꯫ ꯃꯥꯒꯤ ꯅꯨꯄꯤꯒ ꯃꯥꯒꯅ ꯍꯧꯖꯤꯛ ꯏꯪꯈꯣꯜꯁꯦ ꯀꯟꯅ ꯇꯧꯈꯠꯂꯛꯏ꯫ ꯑꯗꯨꯒ ꯑꯩꯅ ꯆꯠꯇꯣꯏꯁꯤꯅ ꯃꯐꯝꯁꯤꯅ ꯁꯤꯗꯅꯦꯕꯀꯣ꯫ ꯑꯁ꯫ ꯍꯩꯍꯥ꯫ ꯁꯤꯗ ꯕꯦꯒ꯫ ꯕꯦ, ꯋꯥꯕ꯭ꯔꯣ? ꯆꯤꯛꯈ꯭ꯔꯦ꯫ ꯃꯄꯤꯗꯤ ꯀꯥꯏꯔꯣ? ꯁꯤꯗ ꯕꯦꯒ ꯂꯩꯔꯦ, ꯃꯣꯟꯁꯥꯡ ꯃꯊꯥꯗꯩꯅꯦ ꯑꯩꯈꯣꯏ ꯕꯦꯒ꯫ ꯕꯦꯒ ꯍꯥꯏ ꯍꯥꯏꯕꯅꯦ꯫ ꯍꯥꯏꯕ ꯍꯥꯏꯅꯤꯡꯕꯗ꯫ ꯍꯥ? ꯔꯣꯁ ꯃꯄꯤꯅꯦꯍꯦ꯫ ꯑꯁꯤ ꯈꯣꯏꯃꯨꯅꯤꯅꯦ ꯚꯥꯏ꯫ ꯀ꯭ꯋꯤꯟꯗꯤ ꯌꯥꯎꯕ꯭ꯔꯣ? ꯂꯧꯊꯣꯛꯇ꯭ꯔꯤꯕꯣ ꯍꯧꯖꯤꯛꯁꯦ? ꯀ꯭ꯋꯤꯟꯗꯤ ꯑꯩꯗꯤ ꯈꯣꯏꯅ ꯆꯤꯛꯄꯅꯤꯅ꯫ ꯑꯁꯤ ꯃꯅꯨꯡꯗ ꯍꯥꯞꯈ꯭ꯔꯕꯣ? ꯌꯥꯕ꯭ꯔꯣ? ꯍꯥ? ꯍꯥ? ꯈꯣꯏꯅ ꯆꯤꯛꯄꯅꯤꯅ ꯁꯤ ꯆꯥꯕ ꯇꯥꯔꯦꯅꯦ, ꯍꯤꯡꯅ꯫ ꯁꯤ ꯍꯤꯡꯅ ꯆꯥꯅꯤꯡꯉꯥꯏꯔꯣ? ꯃꯍꯨꯁꯨ ꯌꯥꯎꯅ? ꯑꯩ ꯃꯥꯡꯗ ꯆꯥꯎꯅꯦ, ꯕꯦ꯫ ꯚꯤꯗꯤꯑꯣꯒꯤ ꯃꯃꯥꯡꯗ꯫ ꯍꯦ꯫ ꯈꯣꯏꯅ ꯆꯤꯛꯂꯗꯤ ꯃꯥꯒꯤ ꯃꯆꯥ ꯆꯥꯎ ꯍꯥꯏ꯫ ꯃꯍꯨꯗꯤ ꯂꯧꯊꯣꯛꯈ꯭ꯔꯅꯤꯀꯣ, ꯑꯗꯨ ꯁꯨꯃꯥꯏꯅ ꯆꯥꯅꯤ꯫ ꯃꯊꯤ ꯂꯧꯊꯣꯛꯀꯅꯤ꯫ ꯑꯁꯨꯃꯥꯏꯅ ꯆꯥꯔꯗꯤ ꯃꯥꯏ ꯃꯍꯨꯗꯣ ꯍꯟꯕ꯭ꯔꯣ? ꯃꯊꯤꯅꯦ ꯍꯦ꯫ ꯌꯦꯡꯕꯅꯤꯗ꯫ ꯋꯥꯊꯤꯅꯦ꯫ ꯍꯣꯏꯔꯣꯡꯗ꯫ ꯑꯁꯤꯅ ꯃꯣꯏ ꯆꯠꯐꯝ ꯊꯣꯛꯐꯝ ꯑꯣꯏꯗꯣꯏꯅꯤꯀꯣ? ꯑꯗꯨ ꯌꯥꯔꯦ꯫ ꯁꯤ ꯂꯧꯍꯜꯂꯣ꯫ ꯑꯣ, ꯑꯗꯨ ꯂꯧꯍꯜꯂꯣ꯫ ꯑꯩꯁꯦ ꯂꯣꯏꯔꯝꯗꯥꯏꯗ ꯂꯥꯛꯈ꯭ꯔꯦꯕꯀꯣ꯫ ꯑꯗꯣ ꯋꯤꯅꯔꯁꯤ ꯂꯩꯔꯦ꯫ ꯍꯣꯏ, ꯑꯗꯨꯝ ꯊꯥꯖꯤꯜꯂꯁꯤꯅꯦ꯫ ꯍꯣꯔꯦꯟ ꯚꯤꯗꯤꯑꯣꯗꯣ ꯃꯔꯛꯇ ꯍꯥꯞꯄꯛꯀꯦꯕ, ꯋꯤꯅꯔꯅ ꯉꯁꯥꯏ ꯅꯝꯈꯤꯕ ꯂꯧꯊꯣꯛꯄ ꯀꯥꯟꯗ ꯀꯃꯥꯏꯅ ꯂꯧꯊꯣꯛꯄ꯭ꯔꯥ? ꯆꯤꯛꯄꯒꯤ ꯚꯤꯗꯤꯑꯣꯁꯨ ꯌꯥꯎꯈꯤꯕ꯭ꯔꯣ? ꯌꯥꯎꯗꯦ꯫ ꯃꯌꯥꯝ, ꯁꯤꯒꯤ ꯚꯤꯗꯤꯑꯣꯁꯤꯅꯦ ꯋꯤꯅꯔꯅ ꯂꯧꯔꯝꯕꯗꯣ ꯑꯩ ꯂꯥꯛꯇ꯭ꯔꯤꯕ ꯀꯥꯟꯗ꯫ ꯑꯁꯤꯗ ꯇꯧꯔꯤꯁꯦ ꯀꯩꯅꯣ ꯍꯥꯏꯔꯀꯥꯟꯗ, ꯉꯁꯥꯏꯒꯤ ꯈꯣꯏꯅ ꯍꯥꯟꯅ ꯃꯌꯨꯝ ꯁꯥꯕ ꯃꯐꯝꯗꯣ, ꯑꯗꯨꯒꯤ ꯃꯐꯝꯗꯨꯅꯦꯕ, ꯑꯣꯔꯤꯖꯤꯅꯦꯜ ꯃꯣꯏ ꯃꯐꯝꯗꯨꯅꯦꯕ꯫ ꯁꯤꯗ ꯀꯃꯥꯏꯅ ꯈꯣꯏꯁꯦ ꯂꯧꯊꯣꯛꯄ꯭ꯔꯥ ꯍꯥꯏꯔꯀꯥꯟꯗ, ꯑꯩꯁꯨ ꯌꯥꯎꯍꯧꯗ꯭ꯔꯦꯀꯣ, ꯑꯗꯨꯕꯨ ꯃꯣꯏꯅ ꯑꯁꯤꯗ ꯚꯤꯗꯤꯑꯣꯗ ꯎꯕꯁꯦ ꯀꯃꯥꯏꯅ ꯍꯥꯏꯔꯀꯥꯟꯗ, ꯂꯩꯕꯥꯛꯁꯤꯗ ꯈꯨꯠꯅ ꯊꯤꯟꯕꯅꯦ, ꯑꯗꯨꯒ ꯃꯈꯣꯟꯁꯦ, ꯃꯣꯏꯒꯤ ꯃꯆꯤꯟ ꯊꯣꯛꯐꯝ ꯂꯝꯕꯤꯁꯦ ꯑꯩꯈꯣꯏꯅ ꯕꯣꯇꯜ ꯊꯝꯕ ꯀꯥꯟꯗ ꯂꯣꯏꯅ ꯄꯥꯏꯊꯣꯔꯛꯄꯗꯣ ꯐꯥꯍꯧꯕꯅꯦꯕꯀꯣ꯫ ꯑꯗꯨ ꯐꯥꯈ꯭ꯔ ꯃꯇꯨꯡꯗ ꯁꯤꯒꯤ ꯃꯥꯒꯤ ꯂꯩꯕꯥꯛꯇꯣ ꯂꯣꯏꯅ ꯇꯧꯈꯥꯏꯔꯅꯤ, ꯇꯧꯈꯥꯏꯔꯒ ꯃꯥꯒꯤ ꯃꯈꯣꯟ, ꯁꯤꯒꯤ ꯃꯈꯣꯟꯁꯦ ꯂꯧꯊꯣꯛꯅꯤꯡꯉꯥꯏꯅꯦꯕ꯫ ꯑꯁꯤ ꯃꯈꯣꯟꯁꯦ ꯂꯧꯊꯣꯛꯄꯁꯦ ꯀꯩꯒꯤꯅꯣ ꯍꯥꯏꯔꯒ, ꯑꯁꯤ ꯃꯈꯣꯟꯁꯤꯅꯦꯕ ꯑꯩꯈꯣꯏꯅ ꯄꯣꯔꯛꯑꯒ, ꯃꯄꯤꯗꯨꯒ ꯄꯣꯔꯛꯑꯒ ꯑꯩꯈꯣꯏꯅ ꯂꯩꯕꯥꯛ ꯇꯧꯔꯒ ꯃꯐꯝ ꯑꯅꯧꯕ ꯑꯃ ꯁꯦꯝꯕꯗꯣ, ꯑꯗꯨꯒꯤꯗꯨꯗ ꯄꯨꯜꯂꯒ ꯊꯝꯅꯤꯡꯉꯥꯏꯒꯤꯅꯦ ꯃꯣꯏꯁꯦ꯫ ꯇꯔꯥꯁꯤꯅ ꯁꯤꯁꯦ, ꯑꯁꯤꯗ ꯃꯣꯏꯅ ꯁꯦꯝꯈ꯭ꯔꯕ ꯃꯐꯝꯁꯤꯗ ꯄꯨꯟꯗꯣꯏꯅꯦꯕ꯫ ꯑꯗꯨꯒ ꯉꯁꯥꯏꯒꯤ ꯑꯗꯣ ꯁꯤꯁꯤꯗ ꯄꯨꯜꯂꯅꯦꯕꯀꯣ꯫ ꯑꯗꯣ ꯄꯨꯟꯈ꯭ꯔ ꯃꯇꯨꯡꯗꯗꯤ ꯃꯣꯏꯁꯦ ꯈꯣꯏꯗꯣ ꯊꯥꯗꯣꯛꯈ꯭ꯔꯅꯤ, ꯁꯤ ꯃꯅꯨꯡꯗ ꯍꯥꯞꯆꯤꯟꯈ꯭ꯔꯅꯦꯕ꯫ ꯑꯁꯤ ꯍꯥꯞꯈ꯭ꯔ ꯃꯇꯨꯡꯗꯅꯦꯕ ꯈꯣꯏꯁꯤꯅ ꯂꯩꯕꯥꯛ ꯍꯥꯏꯁꯦ ꯃꯣꯏꯅ ꯑꯗꯨꯝ ꯆꯠꯊꯣꯛ ꯆꯠꯁꯤꯟ ꯇꯧꯔꯒ ꯂꯩꯕꯥꯛꯁꯦ ꯇꯧꯈꯥꯏꯔ ꯇꯧꯈꯥꯏꯔ ꯃꯣꯏ ꯃꯆꯥꯗꯣ ꯄꯦꯖꯁꯦ ꯆꯥꯎꯈꯠꯂꯛꯇꯣꯏꯅꯦꯕ ꯁꯤꯁꯦ꯫ ꯁꯤꯅꯦ ꯋꯤꯟꯅꯔꯅ ꯂꯧꯔꯝꯕ ꯚꯤꯗꯤꯑꯣꯁꯦ ꯑꯩ ꯂꯥꯛꯇ꯭ꯔꯤꯕ ꯀꯥꯟꯗ꯫ ꯑꯁ, ꯑꯩꯁꯦ ꯍꯧꯕꯗꯩꯗꯤ ꯅꯝꯅꯤꯡꯕꯅꯦ, ꯑꯗꯨ ꯎꯄꯥꯏ ꯂꯩꯇꯦ, ꯊꯕꯛ ꯆꯤꯜꯂꯒ꯫ ꯚꯥꯏ, ꯐꯪꯕꯅ ꯀꯥꯏꯗꯒꯤ ꯐꯪꯉꯤꯔꯣ? ꯍꯥ? ꯀꯌꯥꯗ ꯂꯩꯕ? ꯍꯥ? 3000ꯗ? ꯌꯥꯏꯅ꯫ ꯕꯦ, ꯅꯍꯥꯟꯃꯨꯛ ꯑꯩꯈꯣꯏꯗ ꯌꯣꯛꯄꯗꯨꯗꯤ ꯃꯣꯟꯖꯥꯡ ꯃꯊꯥꯗꯒꯤ ꯆꯤꯡ ꯀꯥꯔ ꯊꯤꯔꯒ ꯂꯥꯛꯄꯗ ꯄꯨꯡ 2 ꯇꯥꯕ ꯅꯠꯇ꯭ꯔꯣ ꯌꯨꯝ ꯍꯟꯕꯗꯨꯅ? ꯑꯍꯤꯡꯒꯤ ꯄꯨꯡ 2 ꯇꯥꯕꯒꯨꯝ ꯇꯧꯕꯅꯦ ꯃꯣꯏ ꯍꯟꯕꯗꯣ꯫ ꯁꯤꯅ ꯈꯔ ꯉꯟꯅ ꯍꯧꯕ, ꯁꯨꯝ ꯃꯅꯝ ꯍꯥꯏꯔꯒ ꯉꯟꯅ ꯍꯧꯕꯗ ꯀꯗꯥꯏꯗ ꯃꯄꯤ ꯂꯦꯛꯂꯒ ꯍꯜꯂꯛꯄ꯭ꯔꯅꯦ? ꯍꯜꯂꯛꯄꯅ ꯆꯤꯛꯈ꯭ꯔꯦꯅꯦ꯫ ꯃꯈꯨꯟ ꯃꯅꯨꯡꯒꯤ ꯅꯠꯇꯕ, ꯃꯄꯥꯟꯗꯒꯤ ꯍꯜꯂꯛꯄꯅꯀꯣ꯫ ꯈꯤꯇꯪ ꯉꯟꯅ ꯍꯧꯕ꯫ ꯑꯗꯣ ꯃꯌꯥꯝ ꯑꯥꯗ ꯎꯔꯤꯁꯤꯅ ꯃꯟꯇ꯭ꯔꯤ ꯄꯟꯊꯥꯅꯦꯕꯀꯣ꯫ ꯃꯣꯏꯁꯦ ꯑꯁꯤꯒꯤ ꯕꯣꯇꯜ ꯌꯥꯎꯕ ꯍꯥꯏꯁꯤꯅꯀꯣ, ꯑꯁꯤ ꯉꯁꯥꯏꯒꯤ ꯃꯈꯨꯟ ꯑꯩꯅ ꯎꯠꯄꯗꯣ, ꯑꯗꯨꯗ ꯑꯃꯨꯛ ꯍꯥꯞꯆꯤꯟꯅꯤꯡꯉꯥꯏꯅꯦꯕꯀꯣ꯫ ꯑꯩꯁꯨ ꯉꯁꯤ ꯑꯩꯈꯣꯏ ꯌꯨꯝꯗ ꯇꯧꯕꯗꯨꯁꯨ ꯃꯣꯏ ꯑꯍꯤꯡꯗ ꯂꯥꯛꯑ ꯇꯧꯕꯅꯤꯅ ꯑꯩꯗꯣ ꯌꯦꯡꯕ ꯆꯠꯇ꯭ꯔꯦꯕ, ꯌꯦꯡꯕ ꯊꯣꯛꯇꯕꯅꯦꯕ꯫ ꯑꯗꯣ ꯉꯁꯤ ꯃꯣꯏꯅ ꯍꯥꯞꯄ ꯈꯣꯠꯄꯁꯦ꯫ ꯕꯦ, ꯀꯥꯏ ꯋꯥꯏꯗ ꯆꯤꯛꯄ꯭ꯔꯣ? ꯈꯣꯡꯗ꯭ꯔꯣ? ꯃꯈꯣꯡꯗ꯫ ꯑꯁ, ꯄꯣꯝꯈ꯭ꯔꯦ ꯐꯖꯅ꯫ ꯄꯣꯝꯃꯦ꯫ ꯈꯔ ꯍꯥꯞꯆꯤꯜꯂꯣ ꯑꯃꯗꯣ꯫ ꯁꯤ ꯂꯩꯔꯦ, ꯁꯤ ꯄꯤꯔꯛꯎꯔꯣ? ꯂꯨꯝꯃꯦ ꯃꯥꯏ ꯖꯤꯡꯒꯁꯤꯁꯨ꯫ ꯑꯊꯥꯕꯗꯨꯅꯤꯅꯦ꯫ ꯑꯎꯞꯄ ꯉꯥꯛꯇ ꯑꯗꯨꯝ ꯍꯥꯞꯈ꯭ꯔꯁꯤꯔ? ꯑꯁꯤꯒꯤ ꯖꯤꯡꯒ ꯀꯨꯞꯄꯁꯤꯅ ꯅꯣꯡꯒꯨꯝꯕ ꯆꯪꯗꯅꯤꯡꯉꯥꯏꯒꯤꯅꯤ꯫ ꯑꯁꯤꯁꯦ꯫ ꯅꯣꯡ ꯆꯪꯉꯒꯗꯤ ꯃꯥꯏ ꯃꯅꯨꯡꯒꯤꯗꯣ ꯑꯁꯤꯗ ꯋꯥꯒꯨꯝꯕ ꯎꯒꯨꯝꯕ ꯊꯝꯕꯅꯦꯕꯀꯣ, ꯑꯗꯨꯗꯣ ꯇꯦꯛꯈ꯭ꯔꯒꯗꯤ ꯍꯌꯦꯡ ꯂꯧꯊꯣꯛꯄꯗꯣ ꯌꯥꯝ ꯋꯥꯒꯗꯕ꯫ ꯑꯗꯨ ꯅꯣꯡꯅ ꯆꯣꯠꯇ꯭ꯔꯒꯗꯤ ꯁꯤ ꯂꯧꯊꯣꯛꯄ ꯀꯥꯟꯗ ꯁꯨꯃꯥꯏꯅ ꯍꯥꯏꯗꯣꯛꯑꯒ ꯂꯧꯊꯣꯛꯄ ꯌꯥꯔꯦꯅꯀꯣ꯫ ꯑꯗꯨꯒꯤ ꯁꯨꯃꯥꯏꯅ ꯊꯝꯕꯅꯦ꯫ ꯇꯔꯥ ꯀꯛꯂꯤꯌꯦ ꯖꯤꯡꯒ ꯐꯥꯅꯤꯡꯉꯥꯏꯒꯤ꯫ ꯁꯤꯗꯅꯦꯕ ꯁꯥꯔꯛꯇꯣꯏꯁꯦ ꯅꯠꯇ꯭ꯔꯥ? ꯁꯤ ꯂꯩꯕꯥꯛꯁꯦ ꯑꯁꯤꯗꯒꯤ ꯍꯦꯟꯅ ꯃꯈꯥ ꯀꯨꯝꯃ ꯀꯨꯝꯃ ꯁꯥꯈ꯭ꯔꯦ꯫ ꯃꯣꯏ ꯂꯧꯊꯣꯛ ꯂꯧꯊꯣꯛ ꯂꯧꯊꯣꯛꯂꯛꯇꯣꯏꯅꯦꯕ ꯂꯩꯕꯥꯛꯁꯦ꯫ ꯁꯥꯕꯗꯤ ꯃꯅꯨꯡ ꯂꯩ꯫ ꯍꯥ? ꯁꯥꯕꯗꯤ ꯃꯅꯨꯡ ꯂꯩ꯫ ꯁꯤꯗꯗꯤ ꯊꯣꯛꯅꯤꯡꯉꯥꯏ ꯂꯩꯇꯦ꯫ ꯑꯣ, ꯁꯥꯕ ꯍꯧꯈ꯭ꯔꯕꯣ? ꯑꯗꯨꯒꯤ ꯃꯇꯥꯏꯗꯨ ꯈꯛ꯫ ꯁꯥꯕ ꯍꯧꯈꯤꯕꯗꯣ ꯄꯨꯔ ꯂꯥꯛꯄ? ꯑꯗꯨꯒ ꯊꯝꯕꯁꯤꯗꯀꯣ? ꯐ꯭ꯂꯥꯁ ꯂꯥꯏꯠ ꯄꯤꯔꯛꯑꯣꯅꯦ꯫ ꯇꯣꯉꯥꯟ ꯃꯅꯨꯡꯗ ꯂꯩꯗꯣ ꯁꯥꯕꯗꯣ꯫ ꯑꯩꯅꯀꯣ꯫ ꯃꯌꯥꯝ ꯈꯣꯏ ꯌꯣꯛꯅꯤꯡꯕ ꯂꯩꯔꯗꯤ ꯑꯩꯈꯣꯏ ꯕꯦꯁꯨ ꯇꯥꯟꯅꯕ ꯌꯥꯒꯅꯤ꯫ ꯎꯁꯣꯏꯗꯣ ꯂꯣꯏ ꯊꯥꯡꯒꯅꯨꯀꯣ꯫ ꯅꯪ ꯃꯇꯥꯏ ꯊꯤꯔꯣ꯫ ꯈꯤꯇꯪ ꯃꯊꯛꯇ ꯍꯦꯜꯂꯁꯨ ꯑꯗꯨꯝ ꯃꯄꯥꯗ ꯊꯥꯜꯂꯨꯀꯣ꯫ ꯍꯣꯏ, ꯍꯣꯏ꯫ ꯑꯩꯈꯣꯏ ꯉꯁꯥꯏꯗꯣ ꯍꯥꯞꯈ꯭ꯔꯅꯦꯕꯀꯣ ꯁꯤꯗ꯫ ꯑꯣ, ꯍꯥꯞꯈ꯭ꯔꯦ ꯁꯨꯃꯥꯏꯅ꯫ ꯆꯦꯔꯪꯗꯣ ꯑꯗꯨꯝ ꯍꯥꯞꯆꯤꯟꯈ꯭ꯔꯣ꯫ ꯅꯠꯇꯦ, ꯆꯦꯔꯪ ꯅꯠꯇꯦ, ꯍꯥꯟꯅ꯫ ꯑꯁ, ꯆꯦꯔꯪꯗꯣ ꯍꯣꯕꯗ ꯀꯣꯜꯂꯒꯗꯤ ꯍꯥꯟꯅ ꯂꯩꯕꯥꯛ ꯃꯦꯜꯂꯕ ꯀꯥꯟꯗ ꯍꯥꯏꯔꯦ, ꯍꯥꯏꯔꯦ, ꯍꯦꯛꯇ ꯁꯣꯏꯍꯟꯕꯅꯤꯅꯦꯍꯦ꯫ ꯐꯖꯅ ꯍꯥꯏꯔꯕ ꯑꯗꯨꯃꯥꯏꯅ ꯇꯞꯅ ꯍꯥꯏꯕ ꯀꯥꯟꯁꯤꯗ꯫ ꯂꯣꯏꯔꯦꯅꯦꯀꯣ ꯕꯦꯁꯤꯅ? ꯁꯨꯃꯥꯏꯅ ꯂꯩꯕꯥꯛ ꯁꯨꯝ ꯍꯥꯞꯆꯤꯜꯂꯒ ꯂꯣꯏꯔꯦ꯫ ꯇꯞ ꯇꯥꯅ ꯊꯦꯡꯅ ꯂꯥꯛꯑꯦ, ꯑꯗꯨꯒ ꯃꯤ ꯇꯧꯕꯁꯦ ꯅꯛꯃꯜꯂꯦ, ꯂꯥꯞꯅ ꯂꯩꯌꯣꯅ ꯀꯝꯄ꯭ꯂꯦꯟ ꯇꯧꯔꯤꯁꯤꯅ꯫ ꯇꯧꯗ꯭ꯔꯗꯤ ꯁꯤꯗ ꯃꯩꯈꯨ ꯍꯧꯒꯅꯤ꯫ ꯈꯔ ꯄꯤꯔꯣ, ꯅꯪ ꯐꯣꯟꯗꯣ ꯄꯤꯔꯣꯁꯦ꯫ ꯅꯣꯏ ꯐꯣꯟꯗꯣ ꯄꯤꯔꯛꯑꯣ꯫ ꯑꯩꯈꯣꯏ ꯇꯌꯥꯏꯁꯤꯅ ꯊꯦꯡꯅ ꯂꯥꯛꯂꯒ ꯃꯥꯅ ꯁꯤꯗ ꯑꯐꯥꯎ ꯁꯥꯗꯅ ꯁꯤꯗ ꯃꯤ ꯋꯥꯅ ꯈꯣꯏꯒ ꯆꯤꯛꯇꯅ ꯃꯤꯅ ꯂꯩꯕ ꯀꯥꯟꯗ ꯁꯣꯝꯗ ꯅꯁꯛꯇꯣ ꯑꯝꯇ ꯌꯦꯡꯉꯛꯑꯣꯁꯦ꯫ ꯂꯣꯏꯈ꯭ꯔꯕꯣ ꯃꯣꯏꯒꯤ ꯗꯨꯀꯥꯟ ꯁꯥꯕꯁꯦ? ꯍꯥ? ꯂꯣꯏꯈ꯭ꯔꯦ꯫ ꯂꯨꯄꯥ ꯀꯌꯥ ꯆꯪꯕ꯭ꯔꯥ? ꯀꯔꯤꯒꯤꯔꯣ ꯑꯃꯨꯛ ꯃꯨꯊꯠꯄꯕꯨ? ꯃꯈꯨꯝ ꯍꯥꯡꯕꯗꯣ꯫ ꯑꯩꯈꯣꯏ ꯇꯌꯥꯏꯅꯁꯦ ꯀꯛꯆꯤꯡꯗꯒꯤ꯫ ꯆꯥꯟꯗꯦꯜꯗ ꯈꯛꯇ ꯅꯠꯇꯅ ꯃꯆꯤ ꯇꯦꯡꯅꯧꯄꯜꯗ ꯃꯁꯛ ꯈꯪꯗꯕ, ꯃꯤ ꯈꯪꯗꯕ ꯂꯩꯔꯣꯏꯁꯦ꯫ ꯁ꯭ꯀꯥꯏ ꯀꯤ꯫ ꯁ꯭ꯀꯥꯏ ꯀꯤ꯫ ꯑꯩꯈꯣꯏ ꯕꯦꯁꯨ ꯑꯩꯈꯣꯏ ꯑꯕꯨꯡ, ꯅꯪ ꯍꯌꯦꯡ ꯊꯕꯛ ꯂꯩꯕ꯭ꯔꯣ? ꯂꯩꯒꯅꯤ, ꯊꯕꯛꯇꯤ ꯅꯨꯡꯇꯤꯒꯤ ꯍꯧꯖꯤꯛ ꯂꯩꯔꯦ ꯑꯩ꯫ ꯊꯕꯛ ꯂꯩꯌꯦ꯫ ꯍꯌꯦꯡ ꯑꯩꯈꯣꯏ ꯍꯥꯃꯦꯡ ꯄ꯭ꯔꯣꯒ꯭ꯔꯥꯝ ꯂꯩꯌꯦ, ꯕꯤꯖꯦꯒ ꯃꯥ ꯒꯥꯔꯤꯗ ꯆꯠꯀꯅꯤ, ꯅꯪ ꯀꯔꯝ ꯇꯧꯕ? ꯁꯤ ꯍꯧꯖꯤꯛꯁꯦ ꯑꯩꯈꯣꯏ ꯂꯣꯏꯔꯛꯈ꯭ꯔꯦ꯫ ꯕꯦꯁꯦ ꯈꯣꯏꯅ ꯆꯤꯛꯂꯒ ꯈꯣꯡ ꯁꯦꯝꯕ ꯆꯠꯂꯦ꯫ ꯌꯥꯝ ꯁꯥꯊꯤꯕꯅꯤꯀꯣ ꯃꯌꯥꯝ꯫ ꯑꯁꯤ ꯈꯣꯏꯁꯤꯅ ꯃꯌꯥꯝꯁꯨ ꯆꯤꯛꯇꯅꯕ, ꯆꯤꯛꯇꯕ ꯑꯣꯏꯁꯅꯨ꯫ ꯑꯁꯤ ꯈꯣꯏꯁꯤ ꯌꯥꯝ ꯀꯔꯤ, ꯁ꯭ꯀꯤꯟꯁꯨ ꯐꯛꯄꯅꯦꯕꯀꯣ ꯁꯤ꯫ ꯑꯗꯣ ꯃꯌꯥꯝ, ꯑꯩꯈꯣꯏ ꯉꯁꯤꯒꯤ ꯚꯤꯗꯤꯑꯣꯗꯤ ꯁꯤꯗ ꯂꯣꯏꯁꯤꯟꯅꯕ ꯇꯧꯒꯦ꯫ ꯃꯊꯪꯒꯤ ꯚꯤꯗꯤꯑꯣ ꯑꯃꯨꯛ ꯊꯦꯡꯅꯁꯦ꯫ ꯉꯁꯤꯒꯤꯗꯤ ꯈꯣꯏꯒꯤ ꯑꯣꯏꯅ ꯕ꯭ꯂꯣꯛ ꯁꯦꯝꯈ꯭ꯔꯦꯕꯀꯣ꯫ ꯋꯤꯅꯔꯅ ꯆꯥꯎꯔ ꯃꯇꯨꯡꯗ ꯑꯁꯨꯃꯥꯏꯅ ꯂꯧꯊꯣꯛꯀꯗꯧꯔꯦ, ꯌꯦꯡꯕ ꯂꯥꯛꯑꯣ ꯍꯥꯏꯔꯒ, ꯚꯤꯗꯤꯑꯣ ꯂꯧꯕ ꯂꯥꯛꯑꯣ ꯍꯥꯏꯔꯒꯗꯤ ꯑꯩ ꯍꯥꯡꯂꯗꯤ ꯑꯗꯨꯀꯥꯟꯗ ꯚꯤꯗꯤꯑꯣ ꯑꯗꯨꯒꯤꯁꯨ ꯑꯃꯨꯛ ꯍꯥꯞꯄꯛꯀꯦꯕꯀꯣ꯫ ꯉꯁꯤꯗꯤ ꯁꯤ ꯂꯣꯏꯁꯤꯜꯂꯒꯦ ꯃꯌꯥꯝ, ꯕꯥꯏ ꯕꯥꯏ, ꯒꯨꯗ ꯅꯥꯏꯠ꯫ ꯅꯈꯨꯠ ꯊꯦꯛꯇ꯭ꯔꯦ꯫